ꯃꯅꯤ ꯕꯥꯕꯨꯒꯤ ꯃꯆꯥꯅꯨꯄꯥ ꯑꯅꯤ ꯂꯩꯔꯝꯃꯤ꯫ ꯃꯆꯥꯅꯨꯄꯥ ꯑꯍꯟꯅ ꯑꯃꯔꯖꯤꯠ ꯀꯧꯔꯤ, ꯑꯗꯨꯒ ꯑꯇꯣꯝꯕꯅ ꯁꯃꯔꯖꯤꯠ ꯀꯧꯔꯤ꯫ ꯑꯃꯔꯖꯤꯠꯀꯤ ꯂꯨꯍꯣꯡꯕ ꯆꯍꯤ 5 ꯍꯦꯜꯂꯛꯄꯗꯒꯤ ꯃꯅꯤ ꯕꯥꯕꯨ ꯃꯆꯥꯅꯨꯄꯥ ꯑꯇꯣꯝꯕꯁꯤꯁꯨ ꯂꯨꯍꯣꯡꯕꯤꯔꯒꯦ ꯍꯥꯏꯅ ꯅꯨꯄꯤ ꯌꯦꯡꯕ ꯍꯧꯔꯝꯃꯤ꯫ ꯃꯅꯤ ꯕꯥꯕꯨ ꯂꯧ ꯏꯪꯈꯣꯜ ꯌꯥꯝꯅ ꯂꯩꯕ ꯏꯅꯥ ꯀꯩꯔꯥ ꯈꯨꯟꯕ ꯏꯃꯨꯡ ꯑꯃꯅꯤ꯫ ꯑꯗꯨꯕꯨ ꯁꯦꯜ ꯐꯅ ꯄꯥꯏꯖꯔꯕꯁꯨ ꯃꯤꯍꯧ ꯀꯔꯥꯝꯕ ꯑꯃꯗꯤ ꯂꯩꯔꯝꯃꯤ꯫ ꯏꯕꯨꯡꯉꯣ, ꯕꯕꯥꯅ ꯀꯜꯂꯤꯉꯩꯗ ꯅꯪꯁꯨ ꯍꯣꯡꯍꯧꯅꯕ ꯍꯥꯏꯅ ꯍꯥꯏꯔꯤꯃꯤ꯫ ꯅꯃꯥ ꯑꯩꯈꯣꯏ ꯇꯥꯟꯅꯔꯒ ꯃꯊꯛꯔꯣꯝꯒꯤ ꯇꯥꯗꯣ ꯀꯥꯃꯤꯅꯤꯒꯤ ꯃꯆꯥꯅꯨꯄꯤꯗꯣ ꯅꯪꯒꯤꯗꯃꯛ ꯉꯥꯡꯅ ꯁꯤꯡꯅꯒꯦ ꯍꯥꯏꯅ ꯈꯜꯂꯤꯃꯤ꯫ ꯅꯪ ꯀꯔꯤ ꯍꯥꯏꯔꯤꯒꯦ? ꯀꯥꯏꯗꯩꯅꯣꯗ ꯕꯕꯥ, ꯑꯩ ꯍꯧꯖꯤꯛ ꯉꯝꯈꯤꯔꯣꯏ꯫ ꯀꯩꯒꯤꯅꯣꯅꯦ ꯏꯕꯨꯡꯉꯣ? ꯅꯪꯒꯤ ꯈꯪꯅ ꯆꯥꯟꯅꯕꯀ ꯂꯩꯕ꯭ꯔꯥꯅꯦ? ꯍꯣꯏ ꯏꯃꯥ, ꯑꯩꯒ ꯊꯕꯛ ꯁꯨꯃꯤꯟꯅꯕ ꯅꯨꯄꯤ ꯑꯃ ꯂꯩ꯫ ꯍꯩ ꯍꯩ ꯏꯕꯨꯡꯉꯣ, ꯌꯥꯗꯦ ꯌꯥꯗꯦ, ꯏꯃꯥ ꯌꯥꯗꯦꯀꯣ꯫ ꯅꯌꯥꯝꯕꯒꯤ ꯃꯧꯁꯨ ꯑꯩꯈꯣꯏꯅ ꯐꯖꯅ ꯀꯨꯞꯅ ꯌꯦꯡꯂꯒ ꯍꯣꯡꯈ꯭ꯔꯤꯃꯤ꯫ ꯅꯨꯄꯤ ꯊꯤꯕ ꯍꯥꯏꯁꯦ ꯂꯨꯈ꯭ꯔ ꯄꯣꯠꯅꯤ, ꯑꯃ ꯍꯦꯛꯇ ꯂꯧꯁꯟꯕ ꯌꯥꯄꯣꯠ ꯅꯠꯇꯦ꯫ ꯍꯦ, ꯉꯥꯏꯈꯣ ꯉꯥꯏꯈꯣ ꯃꯃꯥ ꯅꯪ꯫ ꯏꯕꯨꯡꯉꯣ, ꯅꯨꯄꯤ ꯃꯆꯥꯗꯣ ꯀꯔꯤ ꯂꯝꯗꯒꯤꯅꯣ? ꯌꯦꯛ ꯁꯂꯥꯏꯅ ꯀꯔꯤꯅꯣ? ꯑꯗꯨꯒ ꯃꯃꯥ ꯃꯄꯥꯅ ꯀꯔꯤ ꯊꯕꯛ ꯇꯧꯔꯤꯒꯦ? ꯍꯩꯃꯥ, ꯕꯕꯥ, ꯃꯃꯥ ꯃꯄꯥ ꯊꯕꯛ ꯇꯧꯕꯅ ꯀꯩꯗꯧꯗꯣꯏꯅꯣ ꯑꯩ? ꯃꯄꯥꯗꯣ ꯂꯧꯗꯣꯏ ꯅꯠꯇꯦꯌꯦ, ꯃꯆꯥꯅꯨꯄꯤꯗꯨꯅꯤꯌꯦ ꯂꯧꯗꯣꯏꯁꯦ꯫ ꯍꯦ, ꯃꯃꯥ ꯃꯄꯥꯗꯣ ꯊꯕꯛ ꯏꯪꯈꯥ ꯇꯧꯗꯕ ꯂꯩꯇ ꯂꯥꯏꯔꯕ ꯑꯣꯏꯔꯝꯃꯗꯤ ꯃꯆꯥꯅꯨꯄꯤꯗꯣ ꯂꯧꯔꯒ ꯀꯔꯤ ꯀꯥꯟꯅꯗꯣꯔꯤꯒꯦ? ꯀꯩꯅꯣ ꯕꯕꯥꯅ ꯍꯥꯏꯕꯤꯔꯤꯁꯤꯕꯣ? ꯕꯕꯥꯅ ꯄꯥꯝꯃꯤꯁꯦ ꯀꯔꯤꯅꯣ? ꯏꯕꯨꯡꯉꯣ, ꯒ꯭ꯌꯥꯟ ꯇꯥꯎ꯫ ꯅꯇꯩꯃꯁꯦ ꯍꯣꯡꯂꯛꯄꯗ ꯑꯋꯨꯟꯄꯣꯠ ꯇ꯭ꯔꯛ ꯑꯍꯨꯝꯅꯤ ꯎꯠꯂꯛꯏꯗꯣ꯫ ꯑꯗꯨꯒꯨꯝꯕ ꯄꯨꯛꯆꯦꯜ ꯆꯥꯎꯕ, ꯑꯋꯨꯟꯄꯣꯠ ꯌꯥꯝ ꯎꯠꯂꯛꯄ ꯉꯝꯕ ꯑꯗꯨꯒꯨꯝꯕ ꯏꯃꯨꯡ ꯃꯊꯧ ꯇꯥꯏꯅꯦ꯫ ꯏꯕꯨꯡꯉꯣ, ꯆꯨꯝꯃꯤ ꯅꯄꯥꯅ ꯍꯥꯏꯔꯤꯁꯦ꯫ ꯅꯇꯩꯃꯁꯦ ꯍꯣꯡꯂꯛꯄꯗ ꯃꯄꯥꯝꯗꯒꯤ ꯂꯥꯈ 20ꯒꯤ ꯑꯋꯨꯟꯄꯣꯠꯅꯤ ꯎꯠꯂꯛꯏꯗꯣ꯫ ꯑꯗꯨꯅ ꯅꯪꯅ ꯈꯪꯅꯔꯤꯕ ꯅꯨꯄꯤ ꯃꯆꯥꯗꯨꯅ ꯀꯃꯥꯏ ꯇꯧꯔꯤꯕ, ꯏꯃꯨꯡ ꯃꯅꯨꯡꯅ ꯀꯃꯥꯏ ꯇꯧꯔꯤꯕ, ꯑꯩꯈꯣꯏꯒ ꯂꯦꯡ ꯆꯥꯟꯅꯕ꯭ꯔꯥ, ꯑꯗꯨ ꯍꯥꯟꯅ ꯌꯦꯡꯕ ꯃꯊꯧ ꯇꯥꯏꯅꯦ ꯏꯕꯨꯡꯉꯣ꯫ ꯁꯃꯔ, ꯏꯉꯥꯎ ꯉꯥꯎꯁꯟꯅꯅꯨ꯫ ꯅꯪꯅꯁꯨ ꯌꯨꯝ ꯑꯁꯤꯒꯤ ꯑꯇꯣꯟꯕꯅꯤ꯫ ꯅꯪꯒꯤ ꯂꯨꯍꯣꯡꯕꯗꯤ ꯑꯁꯤꯗ ꯈꯨꯜꯂꯛ ꯂꯩꯔꯛꯇꯒ ꯇꯧꯔꯣꯏ꯫ 5 ꯁ꯭ꯇꯥꯔ ꯍꯣꯇꯦꯜꯗ ꯑꯩꯅ ꯍꯣꯡꯈꯤꯕ ꯇꯧꯅ ꯆꯥꯎꯅ ꯍꯣꯡꯗꯣꯏꯃꯤ꯫ ꯇꯥꯆꯧ, ꯑꯅꯤꯇꯥꯒꯤ ꯃꯄꯥꯗꯣ ꯑꯗꯨꯛ ꯌꯥꯝ ꯁꯦꯟ ꯅꯨꯡ ꯄꯥꯏꯖꯗꯦ꯫ ꯗꯨꯀꯥꯟ ꯃꯆꯥ ꯑꯃ ꯐꯝꯂꯒ ꯇꯦꯛ ꯇꯦꯛ ꯇꯧꯅ ꯃꯌꯨꯝꯗꯣ ꯄꯨꯔꯤꯅꯤ꯫ ꯇꯥꯆꯧꯅ ꯐꯥꯏꯚ ꯁ꯭ꯇꯥꯔꯗ ꯍꯣꯡꯕꯩ ꯋꯥꯗꯣ, ꯑꯗꯨꯛ ꯌꯥꯝ ꯁꯦꯟꯐꯝꯗꯣ ꯃꯣꯏꯗꯤ ꯊꯥꯡꯗꯣꯛꯄ ꯉꯝꯒꯅꯤ ꯊꯥꯖꯗꯦꯅꯦ꯫ ꯑꯗꯨꯒ ꯕꯕꯥ, ꯃꯃꯥ ꯃꯄꯥ ꯊꯕꯛ ꯇꯧꯖꯗ꯭ꯔꯁꯨ ꯑꯅꯤꯇꯥꯗꯤ ꯃꯁꯥ ꯊꯕꯛ ꯇꯧꯔꯤꯗꯅ꯫ ꯑꯗꯨꯒ ꯃꯃꯥ ꯃꯄꯥ ꯌꯦꯡꯕꯩ ꯀꯔꯤ ꯃꯊꯧ ꯇꯥꯔꯤꯒꯦ? ꯍꯩ ꯕꯨꯙꯨ, ꯀꯩꯗꯧꯕꯒꯤ ꯗꯔꯀꯥꯔ ꯇꯥꯔꯣꯏꯗꯣꯏꯅꯣꯅꯦ? ꯃꯆꯥꯅꯨꯄꯤꯗꯣ ꯑꯩꯈꯣꯏꯗ ꯁꯤꯟꯅꯔꯛꯇꯣꯏꯃꯤ꯫ ꯆꯨꯝꯅ ꯀꯔꯤꯝ ꯌꯥꯎꯔꯛꯇꯉꯩ ꯍꯦꯛꯇ ꯁꯤꯟꯅꯔꯛꯄ ꯌꯥꯕ꯭ꯔꯣ? ꯁꯃꯔꯖꯤꯠ ꯃꯄꯥꯕꯨꯡꯗ ꯑꯅꯤꯇꯥ ꯍꯣꯏꯒꯤ ꯃꯌꯨꯝꯗꯣ ꯏꯅꯥꯛ ꯀꯩꯔꯥꯛ ꯈꯨꯟꯖꯗꯦ, ꯃꯄꯥꯅ ꯈꯜꯂꯤꯗꯣ ꯑꯣꯏꯊꯣꯛꯇ꯭ꯔꯕ ꯋꯥꯐꯝꯅꯤ ꯍꯥꯏꯅ ꯐꯅ ꯍꯥꯏꯖꯔꯕꯁꯨ ꯃꯄꯥꯗꯤ ꯌꯥꯕ ꯀꯧꯕ ꯂꯩꯔꯝꯗꯦ꯫ ꯃꯊꯪ ꯅꯨꯃꯤꯠꯇ ꯁꯃꯔꯖꯤꯠ ꯊꯕꯛ ꯃꯐꯝꯗ ꯃꯌꯨꯝꯒꯤ ꯋꯥꯔꯤꯁꯤꯡꯗꯣ ꯑꯅꯤꯇꯥꯗ ꯇꯝꯂꯝꯃꯤ꯫ ꯁꯃꯔ, ꯅꯪꯅ ꯍꯥꯏꯔꯤꯕ ꯋꯥꯗꯣ ꯑꯩꯈꯣꯏ ꯌꯨꯝꯒꯤ ꯐꯤꯕꯝꯁꯦ ꯎꯔꯒ ꯉꯝꯗꯧ ꯃꯥꯟꯗꯦ꯫ ꯑꯗꯨꯅ ꯅꯪ ꯃꯇꯝ ꯂꯩꯔꯤꯉꯩꯗ ꯏꯃꯥ ꯕꯕꯥꯅ ꯍꯥꯏꯕ ꯂꯝꯕꯤꯗꯨꯗ ꯆꯠꯂꯣ꯫ ꯑꯅꯤꯇꯥ, ꯀꯩꯅꯣ ꯅꯪ ꯍꯥꯏꯗꯣ? ꯑꯩꯁꯨ ꯈꯪꯉꯤ ꯑꯩꯈꯣꯏ ꯃꯃꯥ ꯕꯕꯥꯁꯦ ꯃꯑꯣꯡ ꯑꯃꯅꯤ ꯍꯥꯏꯅ꯫ ꯑꯗꯨꯏꯁꯨ ꯃꯣꯏꯅ ꯈꯜꯂꯤꯕ ꯋꯥꯈꯜꯂꯣꯟꯁꯦ ꯂꯥꯜꯂꯤ ꯍꯥꯏꯕꯁꯦ ꯅꯪꯁꯨ ꯈꯪꯕ ꯅꯠꯇ꯭ꯔꯣ? ꯀꯥꯟꯅꯗꯦ, ꯑꯩꯈꯣꯏꯕꯅꯤ ꯉꯁꯤꯃꯛ ꯆꯦꯜꯂꯁꯤ꯫ ꯆꯦꯜꯂꯗꯤ ꯏꯃꯥ ꯕꯕꯥꯅ ꯑꯎꯟꯄꯣꯠ ꯌꯥꯎꯔꯛꯇꯦ ꯍꯥꯏꯅꯁꯨ ꯉꯥꯡꯕ ꯉꯝꯃꯔꯣꯏ꯫ ꯁꯃꯔꯖꯤꯠ ꯑꯃꯁꯨꯡ ꯑꯅꯤꯇꯥ ꯃꯕꯥꯅꯤ ꯃꯁꯥꯅ ꯌꯥꯅꯅ ꯆꯦꯟꯗꯨꯅ ꯁꯃꯔꯖꯤꯠꯅ ꯑꯅꯤꯇꯥꯕꯨ ꯃꯌꯨꯝꯗ ꯄꯨꯁꯜꯂꯝꯃꯤ꯫ ꯏꯕꯨꯡꯉꯣ, ꯅꯪꯅ ꯇꯧꯔꯛꯂꯤꯕ ꯃꯇꯧꯁꯤꯕꯨ ꯀꯔꯤꯅꯣ? ꯅꯪꯕꯨ ꯅꯃꯥ ꯅꯄꯥꯅ ꯍꯥꯏꯕꯁꯦ ꯏꯟꯗ꯭ꯔꯤꯗꯣ ꯀꯔꯤꯒꯤꯅꯣ? ꯃꯥꯂꯦꯝꯁꯤꯗ ꯑꯁꯤ ꯅꯨꯄꯤꯁꯦ ꯅꯠꯇꯅ ꯑꯇꯩ ꯅꯨꯄꯤ ꯂꯩꯖꯗ꯭ꯔꯕꯣ? ꯍꯣꯇꯦꯜꯗ ꯆꯥꯎꯅ ꯇꯧꯅ ꯍꯣꯡꯁꯤ ꯍꯥꯏꯔꯒ ꯅꯪꯅ ꯄꯠ ꯇꯠꯄ ꯅꯨꯄꯤꯁꯤꯕꯨ ꯆꯦꯟꯁꯤꯟꯅ ꯄꯣꯔꯛꯏꯁꯦ ꯅꯀꯣꯛꯇꯨꯕꯨ ꯀꯌꯥꯅꯤ ꯁꯨꯔꯒꯦ ꯍꯥꯕꯛ ꯐꯠꯇꯕ? ꯏꯃꯥ, ꯑꯅꯤꯇꯥ ꯏꯃꯨꯡ ꯃꯅꯨꯡꯒꯤ ꯑꯋꯥꯕ ꯈꯪꯕ, ꯍꯧꯅ ꯂꯝꯆꯠ ꯈꯪꯕ ꯅꯨꯄꯤ ꯑꯃꯅꯤ꯫ ꯏꯃꯥ ꯍꯣꯏꯅ ꯆꯥꯎꯅ ꯍꯣꯡꯕ ꯄꯥꯝꯂꯤꯗꯣ ꯃꯣꯏ ꯏꯃꯨꯡꯗꯤ ꯑꯗꯨ ꯉꯝꯃꯣꯏ꯫ ꯑꯗꯨꯅ ꯑꯩꯈꯣꯏꯕꯥꯅꯤ ꯏꯁꯥꯅ ꯌꯥꯅꯅ ꯆꯦꯜꯂꯛꯂꯕꯅꯤ꯫ ꯉꯁꯤꯗꯒꯤ ꯃꯥꯁꯦ ꯏꯃꯨꯡ ꯑꯁꯤꯒꯤ ꯃꯧꯅꯤ꯫ ꯑꯅꯤꯇꯥ ꯃꯅꯦꯝ ꯃꯀꯨꯒꯤ ꯃꯈꯣꯡ ꯄꯥꯏꯅ ꯈꯣꯏꯔꯝꯖꯗꯒꯤ ꯆꯪꯕꯗ ꯃꯅꯦꯝ ꯃꯀꯨꯅ ꯈꯣꯏꯔꯝꯍꯟꯈꯤꯗꯦ꯫ ꯏꯕꯦꯝꯃ, ꯈꯣꯏꯔꯝꯗ꯭ꯔꯁꯨ ꯌꯥꯅꯤ꯫ ꯑꯩꯈꯣꯏꯒꯤ ꯑꯌꯥꯕ ꯌꯥꯎꯗꯅ ꯅꯣꯏꯅ ꯐꯩ ꯍꯥꯏꯅ ꯇꯧꯔꯕꯅꯤꯅ ꯑꯩꯉꯣꯟꯗ ꯈꯣꯏꯔꯝꯗ꯭ꯔꯁꯨ ꯌꯥꯅꯤ꯫ ꯑꯗꯨꯒ ꯑꯩꯗꯤ ꯅꯪꯁꯦ ꯌꯨꯝ ꯑꯁꯤꯒꯤ ꯃꯧꯅꯤ ꯍꯥꯏꯅ ꯂꯧꯗꯦ꯫ ꯑꯗꯨꯒ ꯅꯕꯥꯅꯤꯅ ꯈꯪꯒꯗꯕ ꯑꯃꯅ, ꯌꯨꯝ ꯑꯁꯤꯒꯤ ꯄꯣꯠꯆꯩ ꯂꯟ ꯊꯨꯝꯗ ꯅꯕꯥꯅꯤꯒꯤ ꯀꯔꯤꯝ ꯑꯙꯤꯀꯥꯔ ꯂꯩꯇꯦ ꯍꯥꯏꯕꯁꯦ, ꯑꯁꯤꯃꯗꯤ ꯈꯪꯉꯨꯀꯣ꯫ ꯀꯔꯤꯝ ꯌꯥꯎꯔꯛꯇꯉꯩ ꯆꯦꯜꯂꯛꯏꯅꯤ ꯍꯥꯏꯅ ꯆꯦꯜꯂꯛꯏꯗꯨꯕꯨ ꯉꯝꯕꯨ ꯉꯝꯃꯤꯅꯦ꯫ ꯑꯩꯅ ꯌꯨꯝ ꯑꯁꯤꯗ ꯂꯥꯛꯄꯗꯗꯤ ꯇ꯭ꯔꯛ ꯑꯍꯨꯝꯅꯤ ꯄꯣꯠꯆꯩ ꯄꯣꯔꯛꯏꯕ, ꯑꯗꯨꯒ ꯅꯪꯅ ꯀꯔꯤꯝ ꯌꯥꯎꯔꯛꯇꯉꯩ ꯅꯈꯨꯠ ꯍꯥꯏꯗꯅ ꯂꯩꯔꯨꯔꯅꯤ ꯍꯥꯏꯅ ꯂꯥꯛꯏꯅꯤꯅꯦ꯫ ꯑꯅꯤꯇꯥ ꯃꯌꯥꯝ ꯆꯪꯅ ꯃꯉꯣꯟꯗ ꯉꯥꯡꯕꯤꯕꯗꯨ ꯎꯕꯗ ꯑꯩꯕꯨ ꯀꯔꯤꯒꯤ ꯌꯨꯝ ꯄꯥꯜꯂꯛꯏꯅꯣ ꯍꯥꯏꯅ ꯃꯊꯟꯇ ꯀꯞꯆꯔꯝꯃꯤ꯫ ꯑꯅꯤꯇꯥ, ꯀꯞꯀꯅꯨꯁꯦ꯫ ꯃꯣꯏꯅ ꯍꯥꯏꯕꯗꯣ ꯌꯥꯗꯦ ꯍꯥꯏꯅ ꯑꯗꯨꯝ ꯉꯥꯡꯖꯔꯤꯃꯤ꯫ ꯑꯁꯥꯎꯕꯕꯨ ꯅꯨꯃꯤꯠ ꯀꯌꯥꯅꯤ ꯁꯥꯎꯗꯣꯔꯤꯒꯦ? ꯅꯣꯡ ꯅꯤꯅꯤ ꯃꯇꯨꯡꯗ ꯃꯔꯥꯏꯅ ꯐꯖꯈꯤꯅꯤ꯫ ꯌꯥꯝ ꯈꯟꯖꯜꯂꯨꯅꯨꯁꯦ꯫ ꯇꯥꯃꯣ, ꯑꯩꯅ ꯍꯥꯏꯗ꯭ꯔꯣ, ꯑꯩꯈꯣꯏ ꯅꯣꯏꯒ ꯂꯦꯡ ꯃꯥꯟꯅꯗꯦ, ꯍꯌꯦꯡ ꯅꯨꯡꯉꯥꯏꯅꯔꯛꯑꯣꯏ ꯍꯥꯏꯅ? ꯍꯩꯃꯥ, ꯑꯅꯤꯇꯥ, ꯅꯪ ꯂꯥꯏꯔꯤꯛ ꯑꯗꯨꯛ ꯍꯩꯔꯒ ꯃꯣꯏꯒꯤ ꯇꯧꯅ ꯈꯜꯂꯤꯗꯨ ꯀꯩꯒꯤꯅꯣ? ꯏꯃꯥ ꯕꯕꯥꯅ ꯈꯜꯂꯤꯕ ꯋꯥꯈꯜꯂꯣꯟꯁꯦ ꯑꯔꯥꯟꯕ ꯋꯥꯈꯜꯂꯣꯟꯅꯤ꯫ ꯂꯩꯇ ꯂꯥꯏꯔꯕ ꯏꯃꯨꯡꯒꯤ ꯅꯨꯄꯤ ꯃꯆꯥꯗꯤ ꯑꯎꯟꯄꯣꯠ ꯎꯟꯕ ꯉꯝꯗꯦ ꯍꯥꯏꯅ ꯃꯌꯨꯝ ꯄꯥꯜꯂꯔꯣꯏꯗ꯭ꯔꯣ? ꯑꯁꯤꯒꯤ ꯋꯥꯈꯜꯂꯣꯟꯁꯦ ꯅꯧꯅ ꯍꯧꯒꯠꯂꯛꯂꯤꯕ ꯑꯩꯈꯣꯏꯅ ꯊꯨꯒꯥꯏꯒꯗꯝꯃꯤ꯫ ꯃꯣꯏꯅ ꯅꯪꯕꯨ ꯌꯨꯝ ꯑꯁꯤꯒꯤ ꯃꯧꯅꯤ ꯍꯥꯏꯅ ꯂꯧꯗ꯭ꯔꯁꯨ ꯅꯪ ꯋꯥꯈꯜ ꯁꯣꯛꯊꯕ ꯇꯧꯅꯨ꯫ ꯅꯪꯅ ꯇꯧꯐꯝ ꯊꯣꯛꯄꯗꯣ ꯐꯖꯅ ꯇꯧꯅ ꯆꯠꯂꯨ꯫ ꯙꯔꯃꯇ ꯀꯥꯏꯅꯨ, ꯑꯇꯩ ꯄꯨꯝꯅꯃꯛ ꯅꯣꯡꯗꯝꯕꯅ ꯎꯔꯤ꯫ ꯅꯣꯡꯃ ꯅꯠꯇ꯭ꯔꯒ ꯅꯣꯡꯃꯗꯤ ꯁꯣꯏꯗꯅ ꯌꯥꯖꯔꯛꯆꯅꯤ꯫